ꯆꯥꯛꯀꯧꯕꯁꯨ ꯀꯨꯏꯔꯛꯇ꯭ꯔꯦ ꯏꯆꯦ ꯅꯪꯕꯨ ꯌꯥꯝ ꯎꯅꯤꯡꯉꯦ ꯁꯣꯏꯅꯥꯏꯔꯕ ꯅꯧꯄꯥ ꯑꯩꯅꯗꯤ ꯏꯆꯦꯒꯤ ꯀꯔꯤꯁꯨ ꯇꯧꯕ ꯉꯝꯗ꯭ꯔꯦ 이마 바바 나자생이 꿈마이시부 이행방암리브로 에 담자 카피라 그도르게 세 학장 누가이저 바바 세 아이디 토피게 세 담자 그스도디 담자 학상 그스도디 자꾸 보수 그실락드레 이치도 얌락능함가니 아이기 비범시나 이치기 만학다디 그럼 짤루니 담자 와칼 누가이더바 칼리게 기노 이제도 아이기수 서로 야우리버네 아이코이 어식 암나 레이시디 아베마 너쿠슈 ꯌꯨꯝ ꯑꯃ ꯄꯨꯔꯤꯕꯅꯤ ꯌꯨꯝ ꯊꯪꯅꯩ ꯍꯥꯏꯗꯨꯅ ꯅꯈꯣꯏꯗ ꯁꯨꯝ ꯌꯦꯠꯁꯟꯕꯁꯦ ꯑꯩ ꯅꯨꯡꯉꯥꯏꯇꯦ ꯇꯥꯃꯣ ꯆꯧ ꯃꯇꯣꯝꯇꯅ ꯈꯥ ꯋꯥꯡ ꯆꯦꯟꯗꯨꯅ ꯍꯣꯠꯅꯖꯔꯒ ꯑꯩꯈꯣꯏꯅ ꯇꯨꯃꯤꯟꯅ ꯂꯩꯁꯤꯟꯕꯁꯦ ꯑꯩꯗꯤ ꯌꯦꯡꯕ ꯉꯝꯗꯦ 담자 ꯑꯩꯈꯣꯏꯁꯦ ꯌꯨꯝꯊꯪꯅꯕꯅꯤ ꯃꯤꯇꯣꯞꯅꯤ ꯈꯜꯂꯤꯔꯣ 담자ꯒꯤꯁꯦ 담자 ꯅꯪ ꯅꯕꯨꯛ ꯌꯥꯝ ꯂꯨꯏ ꯑꯉꯥꯎꯕꯤꯁꯤꯗꯤ ꯀꯥꯏꯅꯣ ꯆꯥꯗꯣ ꯄꯤꯔꯣ ꯇꯥꯝꯆꯥ ꯅꯪꯒꯤ ꯆꯥ ꯉꯥꯏꯔꯝꯂꯤꯕꯅꯤ ꯃꯤꯇꯣꯞꯀꯤ ꯆꯥꯅꯤ ꯊꯛꯄꯤꯅꯨ ꯑꯁ ꯄꯤꯔꯣꯝꯅꯦ ꯑꯕꯦꯝꯃ ꯅꯪꯕꯣ ꯉꯁꯥꯏꯗꯩ ꯅꯕꯨꯡ ꯅꯪ ꯆꯥ ꯉꯥꯏꯔꯝꯃꯤ ꯄꯤꯔꯣꯏ ꯍꯩꯃꯥ ꯄꯤꯔꯣ ꯍꯥꯏꯕꯅꯤ ꯅꯪꯕꯣ ꯁꯦ ꯆꯥ ꯆꯥꯛ ꯊꯣꯡꯇꯣꯛ ꯆꯥꯎꯔꯣ ꯑꯦ ꯀꯥꯎꯏꯅꯦ ꯍꯦ ꯆꯐꯨ ꯃꯩ ꯊꯥꯡꯒꯠꯂꯝꯕꯅꯦ 담자 ꯆꯠꯂꯦꯍꯦ ꯍꯣꯏ ꯃꯉꯥꯎ ꯊꯤꯗ 바바 ꯀꯩ ꯍꯦꯟꯖꯥꯡ ꯊꯣꯡꯉꯨꯒꯦ 인장기 와디 ꯃꯧꯁꯤꯡꯅ ꯊꯣꯡꯕꯗꯣ ꯏꯌꯥꯗ ꯌꯥꯏꯍꯦ 이해 인상 라이리 나찌에도 ꯑꯃꯨꯛꯇ ꯀꯧꯔꯛꯑꯣ ꯍꯣꯏ 바바 이제 ꯍꯣ 이제 바바ꯅ ꯑꯝꯇ ꯊꯣꯛꯂꯛꯑꯣꯌꯦ ꯃꯄꯥꯜꯗ 이빠기디 ꯆꯝꯐꯨꯠ ꯑꯃ ꯌꯥꯎꯔꯒ ꯍꯦꯛꯇ ꯌꯥꯔꯦꯗ 바바ꯒꯤ ꯆꯝꯐꯨꯠꯇꯤ ꯅꯃꯧꯅ ꯁꯣꯏꯖꯔꯣꯏꯌꯦ 바바 나머부 고비바부 ꯆꯥꯛꯀꯧꯕꯁꯨ ꯀꯨꯏꯁꯜꯂꯛꯇ꯭ꯔꯦ 이붕어도 수티 야이 야ꯗꯦ 하ꯕꯗꯣ ꯄꯥꯎ ꯐꯥꯎꯅꯔꯕ꯭ꯔꯣ 바바 पाउबुदी फाउनेये सुती थोलखिबा कुइद्रिबनिना थोलखपदि याद्रे हाय 바바 ꯇꯥꯃꯣꯁꯨ ꯄꯣꯁꯇꯤꯡ ꯑꯅꯧꯕ ꯇꯥꯗ ꯉꯥꯏꯔꯤꯕꯒꯤ ꯊꯕꯛ ꯊꯥꯗꯣꯛꯄ ꯌꯥꯔꯣꯏ ꯍꯥꯏꯌꯦ ꯑꯍꯥꯟꯕ ꯅꯤꯉꯣꯜ ꯆꯥꯛꯀꯧꯕꯅꯤꯅ 이붕어 ꯆꯧꯕꯗꯣ ꯊꯣꯛꯍꯟꯅꯤꯡꯉꯕꯅꯤ 바바 ꯑꯩꯒꯤꯗꯤ ꯀꯩꯁꯨ ꯈꯟꯕꯤꯗꯦꯗ 이때이도 ꯊꯣꯛꯂꯛꯑꯗꯤ ꯐꯒꯗꯕꯅꯤ ꯅꯆꯦꯁꯦ ꯃꯊ꯭ꯋꯥꯏ ꯅꯨꯡꯉꯥꯏꯈꯤꯔꯣꯏ ꯆꯪꯉꯣ 이munꯗ ꯆꯥꯛ 이ꯁꯤꯡ ꯂꯣꯏꯁꯟꯃꯤꯟꯅꯔꯨꯔꯣ ꯍꯣꯏ 바바 ꯑꯩꯒꯤ ꯏꯆꯥꯁꯤꯡꯁꯦ ꯃꯄꯥꯟꯗ ꯊꯕꯛ ꯂꯣꯏ ꯇꯧꯅꯈꯤꯗ 이모 ꯑꯍꯜ ꯑꯁꯦ ꯃꯄꯨꯛꯅꯤꯡ ꯅꯨꯡꯁꯤꯅꯅꯤꯗꯣ बेमल अबेमल सोमदम तलाव है तामो चौक चलगे 담자 ꯆꯠꯂꯗꯣꯏꯔꯣ होय ताम चौक चलगे नंग ताम चादो फजने यꯦꯡꯁꯟꯕꯤꯔꯝꯃꯨꯀꯣ 담자도 ngaraꯡ ꯀꯞꯄꯒ ꯂꯩꯔꯝꯃꯦ 이치부 ꯆꯥꯛꯀꯧꯕꯤꯔꯔꯣꯏ ꯈꯟꯕꯒꯤ इहे ꯑꯩꯁꯨ ꯊꯕꯛ ꯃꯌꯥꯝꯁꯤꯗ ꯂꯣꯏ ꯀꯥꯎꯔꯦ ꯂꯥꯛꯑꯣ ꯅꯪ ताम ꯆꯥꯏ ꯃꯅꯥꯛ ꯆꯪꯉꯝꯃꯒꯅꯦ ꯍꯥꯏꯔꯝꯃꯁꯤ ꯂꯥꯛꯑꯣ ꯇꯥꯝꯆꯥ ꯊꯕꯛ ꯆꯠꯇ꯭ꯔꯣꯕꯣ ताम चौक चꯠके थोलꯛꯑꯕꯅꯦ 이치ꯒꯤ ꯆꯥꯛꯀꯧꯕꯗꯣ ꯍꯌꯦꯡ ꯉꯟꯇꯥ ꯆꯠꯂꯒ ꯍꯥꯏꯔꯨꯔꯒꯦ 담자 ꯑꯩꯁꯨ ꯂꯥꯛꯇꯣꯏꯅꯤꯀꯣ 이치도 ꯌꯥꯝ 우닝해ꯕ ꯍꯣꯏ 이치부 자꾸부 라도이바 와칼 누가이ꯇꯕ ꯈꯟꯒꯅꯨꯁꯦ 이젠가네 फजꯅ ꯂꯩꯃꯤꯟꯅꯔꯝꯃꯨ ꯇꯥꯆꯧ ꯍꯌꯦꯡ ꯉꯟꯇꯥ ꯆꯠꯂꯒ ꯍꯥꯏꯔꯨꯔꯒꯦꯀꯣ ꯍꯣꯏ ꯇꯥꯝꯆꯥ 담자 ꯑꯩꯁꯨ ꯍꯌꯦꯡ ꯂꯥꯛꯀꯗꯣꯏꯅꯤꯀꯣ ꯍꯣꯏ
ꯇꯥꯆꯧ ꯂꯥꯛꯏꯔꯣ ꯑꯧ ꯂꯥꯛꯑꯣ ꯇꯥꯆꯧ ꯏꯃꯨꯡ ꯆꯪꯉꯨꯁꯤ ꯂꯥꯛꯑꯣ ꯇꯥꯆꯧ ꯁꯤꯗ ꯍꯦꯛꯇ ꯐꯝꯕꯤꯌꯣ ꯑꯩ ꯏꯅꯥꯎ ꯀꯧꯊꯣꯔꯛꯀꯦ ꯏꯅꯥꯎ ꯇꯥꯆꯧ ꯍꯣꯏ ꯂꯥꯛꯏꯌꯦ ꯊꯣꯛꯂꯛꯑꯣ ꯃꯥ ꯃꯣꯏꯗꯤ ꯎꯗꯦ ꯀꯗꯥꯏ ꯆꯠꯈꯤꯒꯦꯅꯦ ꯕꯕꯥꯗꯣ ꯃꯣꯏ ꯃꯃꯥꯟꯅꯕ ꯑꯃ ꯅꯥꯏꯌꯦꯅ ꯍꯪꯕ ꯆꯠꯈꯤꯕꯅꯦ ꯑꯦ ꯇꯥꯆꯣ ꯑꯩ ꯆꯥꯛꯀꯧꯕ ꯄꯥꯎ ꯍꯥꯏꯕ ꯂꯥꯛꯏꯔꯣ ꯂꯥꯛꯏꯅꯤꯅꯦ ꯐꯝ ꯇꯥꯆꯧ ꯐꯝꯕꯤꯔꯝꯃꯣ ꯑꯩ ꯆꯥ ꯂꯣꯟꯖꯔꯛꯀꯦ ꯉꯥꯏꯈꯣ ꯅꯕꯨꯡ ꯆꯥꯒ ꯊꯛꯅꯤꯡꯗꯦ ꯌꯦꯡꯉꯨꯍꯦ ꯅꯕꯨꯡ ꯂꯥꯛꯏꯁꯦ ꯏꯆꯦꯜꯁꯤꯡꯕꯨꯅꯦ ꯆꯥꯛꯀꯧꯕꯗꯃꯛꯇ ꯍꯥꯏꯕ ꯂꯥꯛꯏꯅꯦ ꯅꯅꯥꯎꯄꯤꯒ ꯂꯥꯛꯃꯤꯟꯅꯔꯣꯀꯣ ꯇꯥꯆꯣ ꯑꯩꯗꯤ ꯂꯥꯛꯇ꯭ꯔꯁꯨ ꯌꯥꯏꯅ ꯑꯩꯗꯤ ꯑꯗꯨꯝꯁꯨ ꯆꯠꯂꯤꯗꯨꯕꯨ ꯏꯆꯦꯅ ꯆꯠꯂꯗꯤ ꯌꯥꯔꯤ ꯅꯠꯇ꯭ꯔꯅꯦ ꯏꯆꯦ ꯃꯁꯤ ꯉꯥꯡꯁꯤꯗꯤꯕ ꯅꯆꯤꯟꯅꯥꯎ ꯅꯨꯡꯁꯤ ꯆꯥꯅꯃꯤꯟꯅꯧ ꯃꯤꯅꯅꯦ ꯀꯔꯛ ꯄꯦꯛꯅ ꯋꯥ ꯉꯥꯡꯒꯅꯨ ꯅꯈꯣꯏ ꯑꯅꯤꯃꯛꯅꯦ ꯑꯩꯒꯤꯗꯤ ꯄꯣꯛꯃꯤꯟꯅꯕ ꯏꯆꯤꯟꯅꯥꯎꯗ ꯈꯜꯂꯤ ꯉꯥꯛꯇꯅꯤ ꯃꯥꯒꯤ ꯗꯥꯏꯂꯣꯛꯁꯦ ꯑꯃꯨꯛ ꯇꯧꯔꯛꯑꯗꯕꯅꯤ ꯑꯗꯨꯝ ꯈꯪ ꯂꯩꯔꯕꯁꯤꯗꯕ ꯐꯔꯦ ꯇꯥꯆꯧꯁꯨ ꯊꯕꯛ ꯑꯃ ꯆꯠꯇꯕ ꯂꯩ ꯆꯠꯂꯒꯦꯀꯣ ꯃꯥꯃꯗꯣ ꯎꯅꯔ ꯅꯨꯡꯉꯥꯏꯒꯗꯕꯅꯤ ꯍꯣꯔꯦꯟ ꯂꯥꯛꯑꯒ ꯑꯩ ꯂꯥꯏꯔꯤꯛ ꯇꯝꯕꯤꯌꯨꯀꯣ ꯍꯣꯏ ꯇꯥꯆꯧ ꯑꯗꯨꯗꯤ ꯊꯣꯛꯑꯒꯦꯀꯣ ꯑꯦ ꯇꯥꯃꯣꯆꯣ ꯂꯥꯛꯏꯔꯣ ꯆꯪꯉꯣ ꯂꯥꯛꯑꯣ ꯑꯉꯥꯡ ꯁꯥ ꯅꯈꯣꯏ ꯂꯥꯛꯏꯕ꯭ꯔꯣ ꯍꯣꯏ ꯃꯥꯃꯥ ꯀꯥꯈꯠꯂꯨ ꯏꯃꯧꯁꯥ ꯐꯤꯗꯥ ꯄꯨꯊꯣꯔꯛꯑꯣ ꯍꯣꯏ ꯅꯅꯥꯎ ꯅꯣꯏ ꯂꯥꯛꯏꯔꯣ 이제야 아이스야를 이해 이치 은행만다나 이제부 자꾸보기 바오 하이블라이니 콜 ꯑꯩꯕꯣ ꯆꯥꯛꯀꯧꯕꯒꯤ ꯄꯥꯎ ꯍꯥꯏꯕ ꯂꯥꯛꯏꯕ 이제 아이 타박 친만다나 만날 학방음 하우드래 이제 나나부 알아오거는거 마마 이제세 자꾸보기 바오 하이블락자바네 이제부 만날 한비우거 이모부 거리기 라할로이도노 nganna tharakani ikuna imoksinbu chakouba chatnaba mi nektuna thammabane 타박 친만다나 만날 학방음 하우드래 nangchu na thok chilido phai honagadabane honababu leptrabadi mahai phangbani isorna su chanbani ko payu cha thakse 이제 다모정네 이치기 다키나가 로이나 레리 하이브니 이제 만날 학비우거 이제나 밤바 nga 통함도이네 이제 ꯀꯩꯗꯧꯔꯒꯦ ꯃꯥꯏꯊꯣꯡ ꯑꯗꯨꯛ ꯃꯛꯁꯤꯜꯂꯤꯗꯨꯕꯣ ꯍꯧꯖꯤꯛꯇ ꯅꯣꯛꯂꯝꯕꯗꯥꯏꯅꯦ 이때 ꯂꯥꯛꯇꯕꯒꯤ ꯅꯨꯡꯉꯥꯏꯇ꯭ꯔꯤꯔꯣ 이제는 자꾸부 락보다 셋나 있나봐나 이내는 탐비란바 피네 ꯑꯩꯈꯣꯏ ꯄꯣꯏꯔꯩꯅ 이제ꯗ 비요나 비럭ꯕꯅꯦ ꯅꯅꯥꯎ ꯏꯃꯥꯅ ꯊꯝꯕꯤꯔꯝꯕ ꯐꯤꯖꯣꯜꯁꯦ ꯁꯦꯠꯇꯨꯅ ꯏꯆꯦ ꯉꯟꯅ ꯂꯥꯛꯀꯅꯤꯌꯦ ꯏꯃꯥꯅ ꯊꯝꯕꯤꯔꯝꯕ ꯐꯤꯖꯣꯜꯁꯦ ꯃꯃꯜ ꯌꯥꯝꯅ ꯌꯥꯝꯃꯦ ꯅꯅꯥꯎ ꯄꯣꯏꯔꯩꯗꯁꯨ ꯇꯝꯃꯣ ꯏꯆꯦ ꯉꯟꯅ ꯂꯥꯛꯀꯅꯤꯌꯦ 이제 아이디 이치는 녹보다 이닝이나 라아가 imo ibemo imo gi nungaitabado ikunati punamak uba phangi adubu sorgi nongdamnido penthoga sahi amada amuktang thokpa chakoubase harau nungaiba wakhan khallaga chaluko 이제 ꯑꯩꯈꯣꯏ ꯑꯃꯨꯛ ꯆꯠꯅꯕ ꯇꯧꯔꯒꯦ 이제 ngana laoko 이제 ꯅꯅꯥꯎ ꯍꯧꯒꯠꯂꯣ
ꯃꯪꯒꯣꯜ ꯑꯣꯏꯖꯔꯣ ꯇꯝꯕꯆꯧ ꯏꯆꯦ ꯂꯥꯛꯑꯦ ꯇꯝꯆꯥ ꯏꯆꯦ ꯂꯥꯛꯑꯦ ꯄꯣꯏꯔꯩ ꯏꯆꯦ ꯂꯥꯛꯏꯌꯦ ꯀꯩꯗꯧꯔꯒꯦ ꯅꯪꯅ ꯑꯗꯨꯝ ꯃꯨꯟꯅ ꯌꯦꯡꯂꯤꯗꯨꯕꯣ 이제 ꯌꯥꯔꯦ ꯌꯥꯔꯦ ꯍꯧꯒꯠꯂꯣ ngasi 이제기 작품 이제기 비조세 너보아기 밑다니 아뿌피 마오이네 우리네 이제 ꯄꯣꯏꯔꯩ ꯅꯣꯏ ꯑꯗꯨꯝ ꯀꯞꯅ ꯂꯩꯔꯒꯦ ꯍꯥꯏꯕ꯭ꯔꯣ ꯑꯩꯈꯣꯏꯕꯨꯅ ꯄꯣꯛꯃꯤꯟꯅꯗ꯭ꯔꯕꯅꯤꯅ ꯅꯨꯡꯁꯤꯕꯤꯗ꯭ꯔꯦꯅꯦ 덤자 너는 어두마이나 하이거나 덤자우니 ꯑꯩꯒꯤ ꯄꯨꯝꯅꯃꯛꯅꯤ ꯏꯃꯥ ꯕꯕꯥ ꯂꯩꯈꯤꯗ꯭ꯔꯕ ꯃꯇꯨꯡꯗ ꯉꯁꯤ ꯐꯥꯎꯕꯗ ꯑꯩꯒꯤ ꯑꯋꯥꯠꯄ ꯄꯨꯝꯅꯃꯛ ꯌꯦꯡꯁꯤꯟꯕꯤꯗꯨꯅ ꯂꯥꯛꯂꯤ ꯁꯣꯏꯅꯥꯏꯔꯕ ꯑꯩꯅ ꯃꯤꯀꯨꯞꯁꯤꯐꯥꯎ ꯍꯤꯡꯕ ꯉꯝꯂꯤꯕꯅꯦ ꯇꯥꯃꯣꯆꯧ ꯄꯣꯏꯔꯩ ꯅꯅꯥꯎ ꯅꯪ ꯂꯩꯔꯝꯕꯒꯤ ꯏꯆꯦꯅ ꯆꯥꯎꯊꯣꯛꯆꯅ ꯍꯤꯡꯖꯔꯤꯕꯅꯤ ꯅꯈꯣꯏꯒꯨꯝꯕ ꯇ꯭ꯔꯥꯟꯁꯖꯦꯟꯗꯔ ꯀꯌꯥꯗꯁꯨ ꯃꯥꯂꯦꯝ ꯄ꯭ꯔꯤꯊꯤꯕꯤꯁꯤꯗ ꯊꯧꯗꯥꯡ ꯆꯥꯎꯅ ꯂꯩ ꯍꯥꯏꯕꯗꯣ ꯏꯅꯥꯎꯅ ꯎꯠꯂꯦ ꯅꯪꯗꯤ ꯃꯍꯩ ꯌꯥꯜꯂꯕ ꯃꯄꯣꯛꯅꯤ ꯇꯥꯃꯣꯆꯧ ꯅꯪꯗꯤ ꯑꯩꯒꯤ ꯏꯃꯥꯒꯨꯝꯕꯅꯦ ꯇꯥꯃꯣꯆꯧꯅ ꯏꯃꯥꯒꯨꯝꯅ ꯑꯩꯕꯨ ꯅꯥꯎꯌꯣꯛꯅ ꯀꯣꯟꯕꯤꯕꯒꯤ ꯅꯥꯃ ꯁꯣꯏꯔꯕ ꯑꯩꯅ ꯉꯁꯤꯒꯤ ꯑꯁꯣꯟꯕꯕꯨ ꯇꯨꯍꯠꯄꯤꯔꯕ ꯂꯝꯗꯝꯁꯤꯗ ꯍꯤꯡꯕ ꯉꯝꯖꯔꯤꯕꯅꯤ ꯇꯥꯃꯣꯆꯧ ꯅꯅꯥꯎ ꯑꯩꯈꯣꯏꯕꯨ ꯄꯨꯟꯁꯤ ꯆꯨꯞꯄ ꯉꯥꯛꯄꯤ ꯁꯦꯟꯕꯤꯌꯨꯀꯣ ꯇꯥꯃꯣꯆꯧ ꯄꯣꯏꯔꯩ ꯅꯣꯏ ꯄꯨꯂꯞ ꯀꯞ ꯂꯩꯔꯣꯀꯣ ꯆꯥꯛꯈꯨꯝꯗ ꯍꯧꯗꯣꯡ ꯆꯪꯂꯤꯁꯦ ꯇꯥꯔꯨꯔꯅꯨ ꯉꯥꯗꯣ ꯍꯧꯗꯣꯡꯗ ꯂꯣꯏ ꯄꯤꯖꯊꯣꯛꯈ꯭ꯔꯁꯤ ꯅꯣꯏ ꯌꯥꯝ ꯀꯞꯅꯤꯡꯉꯕ ꯅꯠꯇ꯭ꯔꯣ ꯀꯞꯄꯣ ꯀꯞꯄꯣ ꯑꯩ ꯌꯦꯡꯒꯦꯕ